ꯍꯣꯔꯦꯟ ꯊꯣꯡꯕꯗ ꯆꯪꯅꯕ ꯈꯥꯃꯦꯟ ꯂꯧꯔꯨꯔꯦ ꯑꯗꯣ ꯍꯣꯔꯦꯟ ꯃꯌꯥꯝ ꯊꯣꯡꯕꯒ ꯎꯠꯆꯔꯛꯑꯒꯦ ꯑꯩꯈꯣꯏ ꯃꯃꯥꯡꯒꯤ ꯂꯝꯕꯤꯅꯤꯁꯤꯅ ꯌꯥꯝ ꯊꯤꯅ ꯅꯥꯟꯕꯅꯤ ꯂꯐꯨ ꯊꯧꯔꯁꯦ ꯕꯣꯔꯥ ꯍꯧꯔꯒ ꯄꯀꯧꯔꯥ ꯇꯧꯒꯦ ꯁꯤꯅ ꯃꯍꯤ ꯑꯣꯏꯅꯕ ꯀꯥꯡꯇꯛ ꯈꯤꯇꯪ ꯂꯩꯖꯔꯦ ꯂꯣꯏ ꯆꯥꯝꯃꯕ ꯉꯥꯛꯇꯅꯤꯀꯣ ꯑꯗꯨ ꯃꯌꯥꯝꯕꯨꯗꯤ ꯁꯒꯣꯜꯍꯋꯥꯏ ꯍꯥꯞꯅꯩ ꯑꯩꯗꯤ ꯁꯒꯣꯜꯍꯋꯥꯏꯁꯦ ꯆꯥꯗꯦ ꯑꯗꯨꯅ ꯃꯨꯛꯁ ꯑꯣꯏꯅ ꯍꯥꯞꯆꯔꯒꯦ ꯑꯗꯨꯒ ꯕꯔꯃꯥꯁꯤꯀꯥꯁꯤꯅꯦ ꯈꯥꯃꯦꯟ ꯕꯔꯃꯥꯁꯤꯀꯥꯁꯤꯅꯦ ꯕꯗꯥꯝꯅꯦ ꯕꯣꯔꯤꯅꯦ ꯑꯗꯒꯤ ꯀꯥꯟꯆꯤ ꯂꯧꯖꯔꯒ ꯑꯃꯦꯠꯄ ꯑꯣꯏ ꯀꯩ ꯑꯣꯏ ꯇꯧꯖꯔꯒꯦ ꯑꯂꯨ ꯀꯥꯡꯃꯦꯠꯀꯤ ꯃꯍꯨꯠꯇ ꯈꯥꯃꯦꯟ ꯑꯆꯧꯕꯁꯤꯃ ꯇꯧꯖꯔꯛꯑꯒꯦ ꯑꯗꯨꯒ ꯔꯥꯏ ꯄꯥꯎꯗꯔꯁꯦ ꯔꯥꯏꯒꯤꯁꯤ ꯆꯥꯔ ꯑꯃ ꯇꯧꯖꯔꯒꯦ ꯁꯧꯒꯤꯁꯤꯕꯨꯗꯤ ꯄꯀꯣꯔꯥꯗ ꯍꯥꯞꯀꯦ ꯍꯥꯏꯅ ꯇꯧꯕꯅꯤ ꯑꯩꯗꯤ ꯃꯦꯔꯥꯃꯦꯁꯅ ꯍꯦꯟꯅ ꯄꯥꯝꯖꯩ ꯑꯗꯨꯅ ꯑꯩꯅ ꯊꯣꯡꯕ ꯀꯥꯟꯗ ꯃꯦꯔꯥꯃꯦꯁ ꯉꯥꯛꯇ ꯑꯣꯏꯅ ꯍꯥꯞꯀꯠꯆꯔꯛꯏꯁꯦ ꯉꯥꯁꯨ ꯆꯥꯏ ꯆꯥꯕꯕꯨꯗꯤ ꯑꯗꯨꯏꯁꯨ ꯑꯩ ꯃꯦꯔꯥꯃꯦꯁꯅꯗꯤ ꯍꯦꯟꯅ ꯄꯥꯝꯖꯩ ꯑꯗꯨꯅꯅꯤ ꯑꯗꯨꯗꯤ ꯃꯌꯥꯝ ꯊꯣꯡꯕꯁꯦ ꯍꯧꯖꯔꯛꯑꯒꯦ ꯃꯊꯦꯜ ꯑꯃꯒ ꯋꯥꯠꯂꯝꯃꯦ ꯆꯋꯥꯏꯁꯤꯃ ꯈꯤꯇꯪ ꯐꯨꯠꯆꯔꯛꯑꯒꯦ ꯆꯝꯐꯨꯠ ꯇꯧꯅ ꯆꯋꯥꯏꯗꯣ ꯆꯝꯐꯨꯠ ꯊꯥꯡꯒꯠꯆꯔꯒꯦ ꯄꯀꯧꯔꯥꯒꯤ ꯃꯍꯤ ꯀꯥꯡꯇꯛꯇꯣ ꯃꯍꯤ ꯑꯣꯏꯅ ꯊꯥꯡꯒꯠꯆꯔꯒꯦ ꯀꯥꯡꯇꯛꯀꯤ ꯃꯍꯤꯗꯨꯅ ꯃꯌꯥꯝ ꯁꯨꯃꯥꯏꯅ ꯆꯤꯊꯣꯛꯑꯒ ꯃꯍꯤꯁꯤꯅ ꯄꯀꯧꯔꯥꯒꯤꯅꯤ ꯁꯤꯒꯤ ꯃꯄꯪꯁꯤꯅ ꯍꯣꯔꯦꯟ ꯍꯥꯡꯃꯦꯠꯇ पकौड़ा में भी सोप होगा ini nampak merahnya nakupi ini bilang mati kalau jadi itu masih pada nak sampai Penjare.
ꯍꯥꯞꯄꯒꯦ ꯑꯍꯥꯟꯕ ꯆꯥꯕꯒꯤ ꯄꯀꯣꯔꯥꯁꯦ ꯍꯥꯞꯄꯒꯦ ꯑꯇꯩ ꯀꯣꯟꯅ ꯆꯥꯕꯒꯤ ꯀꯣꯟꯅ ꯍꯥꯞꯄꯒ ꯇꯧꯒꯦ ꯁꯧꯒ꯭ꯔꯤ यारे लोशन लेได้ข้าเมียนนี่มันดูหาหน่อยต้องตอกอยู่ที่ที่คาเมนมาสั่งกันपुलप तावर होएगा पूछा रहा गया बोरी ने ही ना बोरी ताव का बहुत बोका खामेन ने बड़ा हापेन बादाम ꯗꯤ ꯈꯤꯇꯪ ꯃꯨꯟꯍꯟꯈ꯭ꯔꯦ ꯃꯨꯟꯖꯔꯁꯅꯨ ꯆꯥ ꯃꯨꯕꯅꯤꯅ ꯃꯀꯨ ꯀꯥꯕ ꯋꯥꯅ ꯃꯅꯨꯡꯗꯗꯤ ꯀꯩꯁꯨ ꯇꯧꯗꯦ ꯉꯁꯥꯏꯒꯤ ꯈꯥꯃꯦꯟ ꯕꯔꯃꯁꯤꯒ ꯑꯀꯥꯎꯕꯗꯨꯅꯦ ꯃꯣꯔꯣꯛ ꯀꯥꯟꯆꯤ ꯂꯩꯔꯦ ꯁꯤꯅ ꯕꯣꯔꯤ ꯇꯥꯎꯊꯣꯛꯑꯒ ꯁꯨꯕ ꯕꯗꯥꯝ ꯇꯥꯎꯊꯣꯛꯑꯒ ꯁꯨꯕ ꯑꯗꯩꯁꯤꯅ ꯅꯥꯀꯨꯞꯄꯤ ꯇꯥꯎꯕ ꯑꯗꯩꯁꯤꯅ ꯀꯥꯡꯇꯛꯀꯤ ꯄꯀꯣꯔꯥꯒꯤ ꯃꯍꯤ ꯃꯄꯪꯗꯣ ꯑꯩꯅ ꯁꯤꯗ ꯇꯣꯠꯁꯟꯒꯦ ꯇꯧꯕꯅꯦ ꯇꯣꯠꯄ ꯍꯧꯔꯁꯤ ꯑꯂꯨ ꯆꯥꯗꯕ ꯁꯤ ꯆꯥꯕ ꯑꯩꯗꯤ ꯑꯂꯨꯁꯦ ꯀꯌꯥ ꯄꯥꯝꯗꯦꯕ ꯑꯗꯨꯅ ꯑꯌꯥꯝꯕ ꯃꯇꯝꯗ ꯃꯦꯠꯄ ꯈꯣꯠꯄꯁꯦ ꯑꯂꯨ ꯅꯠꯇꯕꯤꯗ ꯑꯗꯨꯝ ꯃꯦꯠꯂꯦ ꯈꯥꯃꯦꯟ ꯈꯪꯗꯦ ꯀꯥꯔꯣꯠ ꯈꯥꯕꯤ ꯈꯪꯗꯦ ꯑꯗꯨꯃꯥꯏꯅ ꯇꯧꯔꯒ ꯃꯦꯠꯂꯒ ꯆꯥꯏ lưới thu gái đi rồi càng tập tục alu meki mahuta si sa yam haw bane alu pam da basing si ti si tau yu try to tau yam haw acha to lage thum di han ha ko kan sai mo wa taw ba Sambra home sigi mathil mayam do loijare ngasai aina taubo mayam do sina ngasai ki khamen ba masika ametpa
ꯑꯗꯒꯤ ꯁꯤ ꯃꯅꯥ ꯉꯁꯥꯏꯒꯤ ꯑꯩꯁꯦ ꯍꯥꯏꯖꯍꯧꯗ꯭ꯔꯤ ꯅꯤꯝ ꯃꯅꯥꯅꯤꯀꯣ ꯅꯤꯝ ꯃꯅꯥꯗꯣ ꯇꯧꯊꯣꯛꯑꯒ ꯍꯥꯞꯆꯕꯅꯤ ꯁꯤꯅ ꯄꯀꯧꯔꯥꯗꯣ ꯂꯩꯖꯔꯦ ꯑꯆꯥꯔ ꯂꯩꯖꯔꯦ ꯑꯗꯒꯤ ꯈꯥꯃꯦꯟ ꯑꯇꯥꯎꯕ ꯑꯁꯤꯕꯨꯗꯤ ꯍꯥꯎꯅꯕꯅꯤ ꯍꯥꯏꯗꯅ ꯕꯗꯥꯝ ꯄꯥꯐꯣꯔ ꯀꯩꯀꯥ ꯃꯦꯔꯥꯃꯦꯁ ꯑꯣꯏꯕꯗꯨꯗ ꯑꯩꯅ ꯈꯔ ꯃꯊꯦꯜ ꯑꯍꯦꯟꯕ ꯈꯔ ꯍꯥꯞꯆꯤꯟꯖꯕꯅꯤ ꯌꯥꯝ ꯍꯥꯎꯒꯗ꯭ꯔꯥ ꯍꯥꯎꯔꯣꯏꯗ꯭ꯔꯗꯤ ꯈꯪꯗ꯭ꯔꯦ ꯂꯣꯏꯖꯔꯦ ꯉꯁꯤꯒꯤ ꯑꯣꯏꯅꯗꯤ ꯑꯗꯨꯗꯤ ꯃꯌꯥꯝ ꯑꯩ ꯚꯤꯗꯤꯑꯣ ꯑꯁꯤ ꯃꯇꯥꯡꯁꯤꯗ ꯂꯣꯏꯁꯤꯟꯖꯔꯒꯦ ꯑꯗꯨꯒ ꯑꯩꯒꯤ ꯆꯦꯅꯦꯜꯗ ꯚꯤꯗꯤꯑꯣꯁꯦ ꯑꯩ ꯃꯇꯝ ꯈꯔ ꯆꯥꯡ ꯅꯥꯏꯅ ꯊꯥꯒꯠꯄ ꯉꯝꯖꯔꯨꯗ꯭ꯔꯦ ꯑꯗꯨꯅ ꯃꯌꯥꯝꯅ ꯋꯥꯔꯧꯕꯤꯒꯅꯨ ꯑꯩꯒꯤ ꯄꯥꯔꯁꯣꯅꯦꯜ ꯑꯣꯏꯕ ꯊꯕꯛ ꯑꯗꯒꯤ ꯑꯩꯒꯤ ꯑꯦꯛꯖꯥꯝ ꯃꯌꯥꯝ ꯂꯩꯈꯤꯕꯗꯒꯤ ꯊꯥꯒꯠꯄ ꯑꯩ ꯉꯝꯖꯗꯕꯅꯤ ꯑꯗꯨꯕꯨ ꯑꯩ ꯁꯤꯗꯒꯤꯗꯤ ꯍꯞꯇꯥ ꯈꯨꯗꯤꯡꯒꯤ ꯚꯤꯗꯤꯑꯣ ꯑꯃꯃꯝ ꯊꯥꯒꯠꯆꯔꯛꯀꯦ ꯑꯗꯨꯒ ꯊꯣꯡ ꯊꯥꯛꯄ ꯉꯥꯛꯇꯒꯤꯁꯨ ꯅꯠꯇꯕ ꯑꯇꯣꯞꯄ ꯇꯣꯉꯥꯟꯕ ꯕ꯭ꯂꯣꯛ ꯁꯦꯝꯖꯔꯛꯀꯦ ꯑꯗꯨꯒ ꯃꯌꯥꯝꯅꯁꯨ ꯁꯦꯝꯍꯟꯅꯤꯡꯕ ꯚꯤꯗꯤꯑꯣ ꯂꯩꯔꯒꯗꯤ ꯑꯩꯒꯤ ꯀꯣꯃꯦꯟꯇ ꯃꯌꯥꯝꯅ ꯁꯖꯦꯁ ꯇꯧꯕꯤꯔꯝꯃꯨ ꯑꯩ ꯑꯗꯨꯝ ꯁꯦꯝꯖꯔꯛꯀꯦ ꯑꯗꯨꯒ ꯆꯦꯅꯦꯜꯁꯤꯕꯨ ꯁꯞꯄꯣꯔꯠ ꯇꯧꯕꯤꯌꯨ ꯑꯃꯗꯤ ꯅꯧꯅ ꯌꯦꯡꯕꯤꯕ ꯃꯤ ꯑꯣꯏꯔꯒꯅ ꯆꯦꯅꯦꯜꯁꯤꯕꯨ ꯂꯥꯏꯛ ꯁꯕꯁꯀ꯭ꯔꯥꯏꯕ ꯑꯃꯗꯤ ꯁꯤꯌꯔ ꯇꯧꯕ ꯀꯥꯎꯕꯤꯒꯅꯨ ꯊꯦꯡꯛ ꯌꯨ ꯃꯌꯥꯝ